ꯆꯤꯐ ꯃꯤꯅꯤꯁꯇꯔꯅ ꯄ꯭ꯔꯣꯐꯦꯁꯅꯦꯜ ꯀꯣꯔꯁꯦꯁꯁꯤꯡꯒꯤꯗꯃꯛ ꯑꯦꯛꯖꯥꯝ ꯊꯥꯅꯤꯡꯕ ꯁꯥꯇ꯭ꯔꯁꯤꯡꯕꯨ ꯄꯨꯛꯅꯤꯡ ꯊꯧꯒꯠꯄ ꯑꯣꯏꯅ Chief Minister's Coaching Scheme for Entrance Examination ꯍꯥꯏꯕ ꯑꯅꯧꯕ ꯁ꯭ꯀꯤꯝ ꯑꯃ ꯍꯧꯗꯣꯛꯈ꯭ꯔꯦ꯫ ꯉꯁꯤ ꯍꯧꯗꯣꯛꯈꯤꯕꯒꯤ ꯁ꯭ꯀꯤꯝ ꯑꯁꯤꯅ ꯂꯩꯕꯥꯛ ꯑꯁꯤꯒꯤ ꯃꯍꯩꯔꯣꯏꯁꯤꯡ ꯖꯦꯏꯏ ꯃꯦꯟꯁ ꯑꯃꯗꯤ ꯑꯦꯗꯚꯥꯟꯁ ꯑꯃꯗꯤ ꯅꯤꯠ ꯑꯦꯛꯖꯥꯃꯤꯅꯦꯁꯟ ꯄꯤꯕ ꯃꯇꯝꯗ ꯑꯃꯒ ꯑꯃꯒ ꯆꯥꯡꯌꯦꯡ ꯇꯧꯅꯕꯗ ꯃꯇꯦꯡ ꯆꯥꯎꯅ ꯄꯥꯡꯍꯜꯂꯒꯅꯤ ꯍꯥꯏꯔꯤ ꯑꯃꯗꯤ ꯃꯍꯩꯔꯣꯏꯁꯤꯡꯅ ꯅꯦꯁꯅꯦꯜꯒꯤ ꯊꯥꯛꯇ ꯃꯥꯅ ꯃꯥꯅ ꯅꯤꯡꯖꯔꯤꯕ ꯃꯪꯂꯥꯟꯁꯤꯡ ꯊꯨꯡꯍꯟꯅꯕꯗꯁꯨ ꯃꯪꯐꯥꯎꯅꯍꯜꯂꯒꯅꯤ ꯍꯥꯏꯕꯒꯤ ꯊꯥꯖꯕꯁꯨ ꯁꯤꯑꯦꯝꯅ ꯄꯤꯈꯤ꯫ ꯂꯣꯏꯅꯅ ꯁ꯭ꯀꯤꯝ ꯑꯁꯤꯒꯤ ꯈꯨꯠꯊꯥꯡꯗ ꯈꯟꯒꯠꯂꯕ ꯃꯍꯩꯔꯣꯏ 60ꯗ ꯇꯦꯕ꯭ꯂꯦꯠꯁꯤꯡ ꯌꯦꯟꯊꯣꯛꯇꯨꯅ ꯄꯨꯛꯅꯤꯡ ꯊꯧꯒꯠꯈꯤ꯫ ꯆꯤꯐ ꯃꯤꯅꯤꯁꯇꯔꯅ ꯄ꯭ꯔꯣꯐꯦꯁꯅꯦꯜ ꯀꯣꯔꯁꯦꯁꯁꯤꯡꯒꯤꯗꯃꯛ ꯑꯦꯛꯖꯥꯝ ꯊꯥꯅꯤꯡꯕ ꯁꯥꯇ꯭ꯔꯁꯤꯡꯕꯨ ꯄꯨꯛꯅꯤꯡ ꯊꯧꯒꯠꯄ ꯑꯣꯏꯅ Chief Minister's Coaching Scheme for Entrance Examination ꯍꯥꯏꯕ ꯑꯅꯧꯕ ꯁ꯭ꯀꯤꯝ ꯑꯃ ꯍꯧꯗꯣꯛꯈ꯭ꯔꯦ꯫ ꯉꯁꯤ ꯍꯧꯗꯣꯛꯈꯤꯕꯒꯤ ꯁ꯭ꯀꯤꯝ ꯑꯁꯤꯅ ꯂꯩꯕꯥꯛ ꯑꯁꯤꯒꯤ ꯃꯍꯩꯔꯣꯏꯁꯤꯡ ꯖꯦꯏꯏ ꯃꯦꯟꯁ ꯑꯃꯗꯤ ꯑꯦꯗꯚꯥꯟꯁ ꯑꯃꯗꯤ ꯅꯤꯠ ꯑꯦꯛꯖꯥꯃꯤꯅꯦꯁꯟ ꯄꯤꯕ ꯃꯇꯝꯗ ꯑꯃꯒ ꯑꯃꯒ ꯆꯥꯡꯌꯦꯡ ꯇꯧꯅꯕꯗ ꯃꯇꯦꯡ ꯆꯥꯎꯅ ꯄꯥꯡꯍꯜꯂꯒꯅꯤ ꯍꯥꯏꯔꯤ ꯑꯃꯗꯤ ꯃꯍꯩꯔꯣꯏꯁꯤꯡꯅ ꯅꯦꯁꯅꯦꯜꯒꯤ ꯊꯥꯛꯇ ꯃꯥꯅ ꯃꯥꯅ ꯅꯤꯡꯖꯔꯤꯕ ꯃꯪꯂꯥꯟꯁꯤꯡ ꯊꯨꯡꯍꯟꯅꯕꯗꯁꯨ ꯃꯪꯐꯥꯎꯅꯍꯜꯂꯒꯅꯤ ꯍꯥꯏꯕꯒꯤ ꯊꯥꯖꯕꯁꯨ ꯁꯤꯑꯦꯝꯅ ꯄꯤꯈꯤ꯫ ꯂꯣꯏꯅꯅ ꯁ꯭ꯀꯤꯝ ꯑꯁꯤꯒꯤ ꯈꯨꯠꯊꯥꯡꯗ ꯈꯟꯒꯠꯂꯕ ꯃꯍꯩꯔꯣꯏ 60ꯗ ꯇꯦꯕ꯭ꯂꯦꯠꯁꯤꯡ ꯌꯦꯟꯊꯣꯛꯇꯨꯅ ꯄꯨꯛꯅꯤꯡ ꯊꯧꯒꯠꯈꯤ꯫ ꯆꯤꯐ ꯃꯤꯅꯤꯁꯇꯔꯅ ꯄ꯭ꯔꯣꯐꯦꯁꯅꯦꯜ ꯀꯣꯔꯁꯦꯁꯁꯤꯡꯒꯤꯗꯃꯛ ꯑꯦꯛꯖꯥꯝ ꯊꯥꯅꯤꯡꯕ ꯁꯥꯇ꯭ꯔꯁꯤꯡꯕꯨ ꯄꯨꯛꯅꯤꯡ ꯊꯧꯒꯠꯄ ꯑꯣꯏꯅ Chief Minister's Coaching Scheme for Entrance Examination ꯍꯥꯏꯕ ꯑꯅꯧꯕ ꯁ꯭ꯀꯤꯝ ꯑꯃ ꯍꯧꯗꯣꯛꯈ꯭ꯔꯦ꯫ ꯉꯁꯤ ꯍꯧꯗꯣꯛꯈꯤꯕꯒꯤ ꯁ꯭ꯀꯤꯝ ꯑꯁꯤꯅ ꯂꯩꯕꯥꯛ ꯑꯁꯤꯒꯤ ꯃꯍꯩꯔꯣꯏꯁꯤꯡ ꯖꯦꯏꯏ ꯃꯦꯟꯁ ꯑꯃꯗꯤ ꯑꯦꯗꯚꯥꯟꯁ ꯑꯃꯗꯤ ꯅꯤꯠ ꯑꯦꯛꯖꯥꯃꯤꯅꯦꯁꯟ ꯄꯤꯕ ꯃꯇꯝꯗ ꯑꯃꯒ ꯑꯃꯒ ꯆꯥꯡꯌꯦꯡ ꯇꯧꯅꯕꯗ ꯃꯇꯦꯡ ꯆꯥꯎꯅ ꯄꯥꯡꯍꯜꯂꯒꯅꯤ ꯍꯥꯏꯔꯤ ꯑꯃꯗꯤ ꯃꯍꯩꯔꯣꯏꯁꯤꯡꯅ ꯅꯦꯁꯅꯦꯜꯒꯤ ꯊꯥꯛꯇ ꯃꯥꯅ ꯃꯥꯅ ꯅꯤꯡꯖꯔꯤꯕ ꯃꯪꯂꯥꯟꯁꯤꯡ ꯊꯨꯡꯍꯟꯅꯕꯗꯁꯨ ꯃꯪꯐꯥꯎꯅꯍꯜꯂꯒꯅꯤ ꯍꯥꯏꯕꯒꯤ ꯊꯥꯖꯕꯁꯨ ꯁꯤꯑꯦꯝꯅ ꯄꯤꯈꯤ꯫ ꯂꯣꯏꯅꯅ ꯁ꯭ꯀꯤꯝ ꯑꯁꯤꯒꯤ ꯈꯨꯠꯊꯥꯡꯗ ꯈꯟꯒꯠꯂꯕ ꯃꯍꯩꯔꯣꯏ 60ꯗ ꯇꯦꯕ꯭ꯂꯦꯠꯁꯤꯡ ꯌꯦꯟꯊꯣꯛꯇꯨꯅ ꯄꯨꯛꯅꯤꯡ ꯊꯧꯒꯠꯈꯤ꯫